ꯅꯥꯏ ꯀꯄꯥꯏ ꯖꯤ ꯃꯤꯡꯌꯨ ꯒꯦ ꯏꯟꯗꯤꯌꯥ ꯃꯦꯟ ꯍꯣꯀꯤ ꯇꯤꯝ ꯅ ꯑꯣꯂꯦꯝꯄꯤꯛ ꯀꯦ ꯕ꯭ꯔꯣꯟꯖ ꯃꯦꯗꯜ ꯉꯝꯉꯥꯏ ꯂꯨꯕ ꯆꯥꯡ ꯃꯅꯤꯄꯨꯔ ꯆꯤꯐ ꯃꯤꯅꯤꯁꯇꯔ ꯑꯦꯟ ꯕꯤꯔꯦꯟ ꯁꯤꯡ ꯅ ꯏꯟꯗꯤꯌꯥ ꯃꯦꯟ ꯍꯣꯀꯤ ꯇꯤꯝ ꯒꯦ ꯃꯤꯗꯐꯤꯜꯗꯔ ꯕ꯭ꯔꯣꯟꯖ ꯃꯦꯗꯜ ꯂꯨꯒꯥꯏꯕ ꯄꯦ ꯅꯤꯂꯥꯀꯟꯇꯥ ꯁꯔꯃꯥ ꯗꯨ ꯚꯤꯗꯤꯑꯣ ꯀꯣꯜ ꯗ ꯄꯣꯛꯇꯧ ꯂꯨꯖꯦ ꯁ꯭ꯇꯦꯠ ꯒꯣꯚꯔꯟꯃꯦꯟꯠ ꯖꯣꯕ ꯅꯥꯏ ꯔꯪꯀꯥꯡ ꯇꯦꯖꯦ ꯂꯥꯛ ꯔꯤꯌꯦꯛꯁꯟ ꯃꯤꯡꯌꯨ ꯄꯦꯒꯨ ꯂꯩꯖꯦ ꯁꯥꯂꯦ꯫ ꯑꯥꯏ ꯚꯤꯗꯤꯑꯣ ꯀꯣꯜ ꯖꯦ ꯏꯟꯗꯤꯌꯥ ꯃꯦꯟ ꯍꯣꯀꯤ ꯇꯤꯝ ꯃꯤꯗꯐꯤꯜꯗꯔ ꯅꯤꯂꯥꯀꯟꯇꯥ ꯁꯔꯃꯥ ꯅꯥꯏ ꯃꯅꯤꯄꯨꯔ ꯆꯤꯐ ꯃꯤꯅꯤꯁꯇꯔ ꯑꯦꯟ ꯕꯤꯔꯦꯟ ꯁꯤꯡ ꯄꯥꯎꯕꯦꯗ ꯂꯩ꯫ Very good. Congratulations. Thank you, thank you, sir. Hall ꯇꯤꯝꯗꯣ ꯍꯣꯏ꯫ ꯃꯅꯤꯄꯨꯔꯒꯤ CMꯒꯤ ꯁꯥꯏꯠꯇꯒꯤ ꯑꯦꯄ꯭ꯔꯤꯁꯤꯌꯦꯁꯟ ꯇꯧꯔꯛꯑꯦ, ꯁ꯭ꯋꯥꯒꯠ ꯇꯧꯔꯛꯑꯦꯅ ꯅꯪ ꯃꯌꯥꯝꯁꯦ ꯀꯟꯚꯦ ꯇꯧꯕꯤꯌꯨ꯫ ꯑꯩ ꯍꯥꯏꯒꯦ, ꯑꯩ ꯍꯥꯏꯒꯦ ꯍꯣꯔꯦꯟ ꯆꯠꯂꯒ꯫ ꯀꯣ꯫ ꯍꯣꯏ, ꯌꯥꯝ ꯐꯖꯈ꯭ꯔꯦ, ꯌꯥꯝ ꯐꯖꯈ꯭ꯔꯦ꯫ ꯑꯩꯈꯣꯏꯅ ꯌꯦꯡꯕꯗꯗꯤ ꯅꯣꯏꯒꯤ ꯄꯔꯐꯣꯔꯃꯦꯟꯁꯁꯤ ꯈꯜꯂꯝꯕꯁꯦ ꯑꯩꯈꯣꯏꯅ just at least you can get at least goldꯃꯛ ꯐꯪꯗ꯭ꯔꯁꯨ ꯁꯤꯜꯚꯔꯗꯤ ꯑꯩꯈꯣꯏ ꯑꯦꯛꯁꯄꯦꯛ ꯇꯧꯔꯝꯕꯅꯤ꯫ ꯑꯗꯨꯕꯨ ꯈꯦꯜ ꯁꯥꯟꯅꯕꯁꯤ कभी कभी तकदीर का बात भी होता है। But you played well. ꯅꯪ ꯌꯥꯝ ꯐꯖꯅ ꯁꯥꯟꯅꯩ꯫ ꯍꯣꯏ, thank you, sir. ꯑꯗꯨ ꯅꯪ ꯀꯔꯤ ꯀꯔꯤ ꯄꯥꯝꯃꯦ? ꯑꯩꯒꯤ ꯄꯥꯝꯕ ꯍꯥꯏꯕꯕꯨ, ꯍꯣꯏ, ꯃꯅꯤꯄꯨꯔꯗ ꯖꯣꯕ ꯇꯧꯕꯕꯨꯗꯤ ꯄꯥꯝꯃꯦ, ꯑꯗꯣ ꯏꯁꯥꯒꯤ ꯃꯦꯟꯇꯦꯜꯒ ꯆꯥꯟꯅꯕ ꯀꯩꯅꯣ ꯑꯃ, ꯍꯥꯏꯗꯤ ꯖꯣꯕ ꯑꯃ, ꯍꯥꯏꯗꯤ ꯁ꯭ꯄꯣꯔꯠꯁꯇ ꯔꯤꯂꯦꯠ ꯑꯣꯏꯒꯗꯕ ꯑꯗꯨꯒꯨꯝꯕ ꯑꯃ ꯄꯥꯝꯃꯦ꯫ ꯅꯪ ꯍꯧꯖꯤꯛ ꯂꯩꯔꯤꯁꯤ ꯔꯦꯜꯋꯦꯗ ꯀꯔꯤ ꯑꯣꯏ ꯂꯩꯕꯅꯣ? ꯔꯦꯜꯋꯦꯗ ꯁꯦꯅꯤꯌꯔ TC, ꯑꯩꯈꯣꯏꯒꯤ ꯇꯤꯀꯦꯠ ꯀꯂꯦꯛꯇꯔ ꯑꯣꯏꯅ ꯂꯩꯕ꯫ ꯑꯣ, ꯑꯠꯆꯥ, ꯑꯠꯆꯥ꯫ ꯑꯗꯨꯗꯤ ꯍꯧꯖꯤꯛꯇꯤ ꯑꯣꯂꯦꯝꯄꯤꯛ ꯃꯦꯗꯥꯂꯤꯁ ꯑꯣꯏꯔꯃꯤꯅ ꯇꯤꯀꯦꯠ ꯀꯂꯦꯛꯇꯔꯗꯤ ꯑꯣꯏꯍꯜꯂꯔꯣꯏꯗ ꯑꯩ꯫ ꯅꯍꯥꯟ ꯀꯩꯅꯣꯒꯤꯗ, ꯃꯤꯔꯥꯕꯥꯏꯒꯤꯗ ꯍꯥꯏꯕꯗꯧꯅ ꯅꯪꯒꯤꯁꯨ ꯑꯣꯏꯍꯜꯂꯔꯣꯏꯗ꯫ ꯍꯣꯏ꯫ ꯑꯩꯈꯣꯏꯅ ꯅꯪꯒꯤ ꯅꯥꯇꯩ ꯆꯥꯕ, ꯅꯪꯒ ꯆꯥꯟꯅꯒꯗꯕ ꯁ꯭ꯇꯦꯠꯇ ꯅꯪꯒꯤ ꯄꯣꯁ ꯑꯃ ꯑꯩ ꯁꯨꯡꯁꯣꯏ ꯁꯣꯏꯗꯅ ꯃꯗꯨ ꯊꯝꯒꯅꯤ꯫ ꯅꯪ ꯑꯗꯨꯒꯤ ꯔꯦꯗꯤ ꯂꯩꯔꯣ꯫ Really proud of you, proud of the whole hockey teams, because after 41 years of gap, just our India is getting at least a medal in hockey. And once again, I congratulate ꯇꯧꯔꯤ, ꯑꯗꯨꯒ ꯍꯣꯜ ꯇꯤꯝꯕꯨ ꯀꯪꯒ꯭ꯔꯦꯆꯨꯂꯦꯠ ꯇꯧꯔꯤ, ꯑꯗꯨꯒ personally, you are from my constituency. I really proud of you. You are my boys. Thank you, sir. And I will definitely, cash award is 85 lakhs for you, 75, and one suitable post for you in the state will be offered to you. Okay, thank you very much for making India proud. Personally, you are from my constituency. I really proud of you. You are my boy. Thank you. Okay, thank you very much for making India proud as well as Manipur proud. Yes, yes.